ꯆꯠꯄꯤꯗꯣꯏꯅꯣ ꯃꯣꯏ ꯕꯥꯕꯨ ꯍꯣꯏ ꯅꯍꯥꯟ ꯑꯉꯥꯡꯁꯤꯡꯒꯤ ꯀ꯭ꯂꯕꯀꯤ ꯁꯦꯜꯗꯨ ꯈꯤꯇ ꯄꯥꯡꯕꯤꯔꯒꯦ ꯇꯧꯕꯅꯤ ꯀꯥꯏꯗꯤ ꯁꯦ ꯇꯣꯃꯥꯅ ꯁꯤꯡꯉꯛꯄ 10,000ꯗꯨꯒ ꯅꯪꯒꯤ ꯕꯦꯒꯇ ꯂꯨꯄꯥ 50,000 ꯌꯧꯔꯝꯃꯦ ꯑꯗꯩ 10 ꯑꯃꯒ ꯂꯧꯔꯕꯅꯤ ꯑꯁꯤꯂꯛꯄꯗꯤ ꯐꯪꯉꯛꯄꯗꯣ ꯁꯤꯡꯕꯗꯤ ꯀꯗꯥꯏꯗꯤ ꯁꯤꯡꯗꯣꯏꯕ ꯃꯤꯉꯣꯟꯗ ꯄꯥꯡꯊꯣꯛꯈ꯭ꯔꯗꯤ ꯁꯤ ꯀ꯭ꯂꯕꯀꯤꯁꯤ ꯄꯥꯡꯒꯦ ꯍꯥꯏꯗꯣꯛꯈ꯭ꯔꯅꯦ ꯄꯥꯡꯗꯦ ꯍꯥꯏꯕ꯭ꯔꯣ ꯁꯤꯡꯗꯕ ꯌꯥꯗꯕ ꯅꯠꯇꯦꯅꯦ ꯑꯗꯣ ꯁꯔꯀꯥꯔꯒꯤ ꯑꯩ ꯍꯥꯏꯁꯦ ꯇꯥꯎꯁꯦ ꯁꯤꯡꯗ꯭ꯔꯦꯗꯅ ꯅꯌꯨꯝ ꯐꯛꯈꯤꯗꯣꯏꯕ ꯍꯦꯛꯇ ꯐꯛ ꯌꯥꯄꯣꯠꯇꯦꯗ ꯁꯤꯡꯉ ꯂꯣꯏꯔꯦ ꯅꯪ ꯌꯥꯝꯅ ꯊꯃꯣꯏ ꯄꯤꯛꯁꯜꯂꯛꯀꯅꯨ ꯁꯦ ꯂꯩꯀꯥꯏꯁꯤꯒꯤ ꯈꯨꯡꯒꯪꯁꯤꯒꯤ ꯁꯥꯟꯅꯔꯣꯏ ꯁꯦꯝꯒꯠꯄ ꯍꯥꯏꯕꯗꯤ ꯃꯍꯩ ꯃꯁꯤꯡ ꯁꯦꯝꯒꯠꯄ ꯇꯝꯍꯟꯕꯤꯕ ꯂꯩꯀꯥꯏꯗ ꯂꯩꯕ ꯑꯉꯥꯡꯁꯤꯡꯅ ꯐꯔꯛꯄ ꯍꯥꯏꯁꯦ ꯑꯩꯈꯣꯏꯅ ꯁꯔꯨꯛ ꯌꯥꯎꯔꯤꯃꯤꯅ ꯐꯪꯕꯤ ꯑꯣ ꯂꯩꯀꯥꯏꯒꯤ ꯑꯉꯥꯡ ꯁꯦꯝꯒꯠꯂꯤ ꯅꯪ ꯅꯆꯥ ꯃꯔꯤꯗꯤ ꯀꯅꯥ ꯂꯥꯛ ꯁꯦꯝꯗꯣꯏꯕ ꯏꯆꯥ ꯃꯔꯤ ꯁꯦꯝꯕꯁꯤꯗꯤ ꯂꯥꯏꯔꯤꯛ ꯇꯝꯍꯜꯂꯤ ꯏꯆꯥꯁꯤꯡꯁꯦ ꯄꯥꯏꯂꯣꯠ ꯑꯣꯏꯕ ꯌꯥꯎꯒꯦ ꯍꯥꯏ ꯑꯗꯒꯤ ꯗꯥꯛꯇꯔ ꯑꯣꯏꯕ ꯌꯥꯎꯅꯤ ꯍꯥꯏ ꯃꯌꯥꯝ ꯌꯥꯎꯔꯤ ꯀꯩꯅꯣ ꯑꯩꯈꯣꯏ ꯁꯦꯝꯃꯤ ꯑꯣ ꯄꯥꯏꯂꯣꯠ ꯑꯣꯏꯕꯗꯨꯁꯨ ꯗꯥꯛꯇꯔ ꯑꯣꯏꯒꯗꯕꯁꯨ ꯂꯥꯏꯔꯤꯛ ꯌꯥꯎꯗ꯭ꯔꯗꯤ ꯄꯥꯏꯂꯣꯠ ꯑꯣꯏ ꯌꯥꯔꯣꯏꯌꯦ ꯗꯥꯛꯇꯔ ꯑꯣꯏ ꯌꯥꯔꯣꯏꯌꯦ ꯍꯧꯖꯤꯛ ꯃꯇꯝꯗ ꯌꯥꯔꯦ ꯅꯨꯄꯤ ꯊꯃꯣꯏ ꯄꯤꯛꯁꯜꯂꯛꯑꯅꯨ ꯏꯆꯥꯅꯨꯄꯤ ꯃꯔꯤꯁꯦ ꯑꯩꯅ ꯁꯦꯝꯃꯅꯤ ꯂꯣꯏꯔꯦ ꯁꯦ ꯅꯪ ꯌꯦꯡꯉꯣ ꯅꯪ ꯅꯔꯥꯏꯕꯛꯇ ꯇꯝꯃꯝꯗꯗꯅ ꯏꯪꯂꯤꯁꯁꯤꯗ ꯏꯆꯥ ꯅꯨꯄꯥꯁꯨ ꯑꯝꯇ ꯌꯥꯎꯗ꯭ꯔꯦꯗꯅ ꯑꯣ ꯅꯆꯥ ꯅꯨꯄꯥꯗꯣ ꯎꯅꯕ ꯑꯇꯣꯞꯄ ꯅꯨꯄꯤ ꯍꯦꯛ ꯊꯤꯔꯣ ꯃꯁꯤꯗꯤ ꯃꯥ ꯆꯠꯂꯨꯈꯤꯒꯦ 이마, 아이 몰라키니. 그리노, 그만 까비두고. ꯂꯟꯆꯦꯟꯕ ꯀꯩꯗꯧꯔꯒꯦ ꯑꯩꯈꯣꯏ ꯃꯥꯗꯣ ꯑꯩꯒꯤ ꯅꯪ ꯂꯥꯛꯅꯁꯨ ꯂꯥꯛꯇꯦ ꯑꯩ ꯍꯧꯖꯤꯛꯐꯥꯎ ꯊꯤꯗ꯭ꯔꯤ ꯑꯦ ꯑꯗꯨꯒꯤꯕꯨ ꯑꯩꯈꯣꯏ ꯏꯃꯥꯒ ꯑꯩꯈꯣꯏ ꯄꯥꯕꯨꯡꯒꯅ ꯅꯪꯒꯤ ꯐꯤ ꯂꯣꯏ ꯊꯤꯗꯣꯛꯈ꯭ꯔꯗꯨꯕꯨ ꯍꯥꯏ ꯑꯁꯦꯡꯕꯩꯔꯣ ꯑꯩꯉꯣꯟꯗ ꯑꯝꯇ ꯂꯩꯇꯦ ꯀꯃꯥꯏꯅ ꯇꯧꯗꯣꯏꯅꯣ ꯑꯩꯈꯣꯏꯁꯨ ꯈꯔ ꯐꯪꯒꯦꯗꯅ ꯅꯪꯒꯤ ꯑꯍꯥꯟꯕꯅꯣ ꯕꯟꯊꯧꯒꯤ ꯐꯝꯖꯥꯎꯗ ꯎꯏꯔꯤ ꯑꯃꯨꯛ ꯆꯣꯡꯗꯨꯅ ꯂꯩꯔꯤꯉꯩ ꯃꯇꯝꯗ ꯑꯔꯥꯞꯄꯗ ꯅꯣꯡ ꯈꯣꯡꯂꯛꯄꯗꯣ ꯅꯨꯡꯁꯤꯗ꯭ꯔꯥ ꯑꯗꯨꯉꯩꯅ ꯅꯪꯅ ꯇꯥꯈꯤꯕꯗꯣ ꯇꯥꯏꯕꯪ ꯄꯥꯎꯖꯦꯜ ꯄꯨꯕ ꯌꯥꯋꯥꯅꯤ ꯁꯤꯟꯊꯥꯕ ꯉꯝꯗ꯭ꯔꯕ ꯂꯩꯁꯦꯝꯒꯤ ꯃꯔꯨꯝꯗ ꯂꯣꯟꯅ ꯊꯨꯞꯅ ꯂꯩꯕ ꯃꯄꯨꯒꯤ ꯀꯩꯗꯧꯔꯦ ꯃꯌꯥꯝꯗꯤ ꯇꯨꯃꯤ ꯂꯣꯏ ꯂꯩꯅꯩꯁꯦ ꯅꯁꯥꯒꯤ ꯂꯥꯏꯔꯤꯛꯇꯣ ꯈꯔ ꯄꯥꯕ ꯇꯧꯒꯦ ꯑꯩꯗꯤ ꯅꯪꯅ ꯄꯥꯔꯤꯕ ꯄꯔꯥꯁꯦ ꯁꯨꯡꯐꯥꯎ ꯌꯥꯗꯦ ꯄꯨꯛꯅꯤꯡ ꯆꯪꯅ ꯇꯧꯏꯅꯤ ꯄꯨꯛꯅꯤꯡ ꯆꯪꯉ ꯄꯥꯔꯗꯤ ꯂꯣꯏ ꯐꯥꯗ꯭ꯔꯦ ꯄꯨꯛꯅꯤꯡ ꯆꯪꯅ ꯄꯥꯕ ꯍꯥꯏꯁꯦ ꯀꯃꯥꯏꯅ ꯇꯧꯒꯦ ꯃꯨꯁꯦꯕ ꯀꯩꯒꯤꯅꯣ ꯅꯪꯅ ꯑꯩꯈꯣꯏꯅ ꯀꯧꯔꯤꯗꯣ ꯁꯤꯅꯤ ꯁ꯭ꯀꯨꯜꯁꯤꯗ ꯇꯝꯃꯤꯟꯅꯔꯝꯕ ꯍꯥꯟꯅ ꯕꯣꯔꯗꯤꯡꯗ ꯂꯩꯃꯤꯟꯅꯔꯝꯕ ꯑꯩꯈꯣꯏ ꯄꯨꯝꯅꯃꯛꯇꯤ ꯍꯥꯟꯅ ꯅꯨꯡꯁꯤ ꯆꯥꯟꯅꯔꯝꯕꯅꯤ ꯑꯗꯨꯕꯨ ꯅꯧꯅ ꯁꯟꯃꯟꯈꯤꯕ ꯂꯟꯆꯦꯟꯕ ꯃꯥꯅ ꯃꯔꯝ ꯑꯣꯏꯔꯒ ꯑꯩꯈꯣꯏꯕꯨꯁꯨ ꯐꯠꯇꯅ ꯑꯣꯏꯔꯦ ꯑꯗꯨꯒ ꯅꯣꯏꯒ ꯇꯤꯟꯅꯔꯝꯕ ꯅꯃꯥꯟꯅꯕꯤꯁꯤꯡꯒꯁꯨ ꯈꯠꯅ ꯆꯩꯅꯕ ꯊꯣꯛꯑꯦ ꯃꯁꯤ ꯄꯨꯝꯅꯃꯛ ꯃꯥꯅ ꯑꯐꯕ ꯁꯥꯔꯒ ꯃꯥꯅ ꯁꯤꯟꯕ ꯂꯥꯡꯕ ꯉꯥꯛꯇꯅꯤ ꯑꯗꯨꯅ ꯃꯥꯕꯨ ꯑꯩꯈꯣꯏꯅ ꯕꯣꯔꯗꯤꯡꯁꯤꯗꯒꯤ ꯁ꯭ꯀꯨꯜꯁꯤꯗꯒꯤ ꯇꯥꯟꯊꯣꯛꯅꯕ ꯁꯤꯟꯒꯗꯕꯅꯤ ꯍꯣꯏ ꯅꯪ ꯁꯥ ꯀꯥꯡꯅꯣ ꯍꯣꯏ ꯊꯥꯖꯤꯜꯂꯨ ꯅꯪ ꯍꯣꯏ ꯑꯔꯦꯝꯕꯗ ꯇꯪꯅꯤ ꯅꯪ ꯑꯩ ꯃꯁꯛ ꯈꯪꯗꯕ꯭ꯔ ꯅꯪ ꯀꯩꯗꯧꯔꯒꯦ ꯅꯪ ꯀꯞꯄꯤꯗꯣ ꯀꯩꯁꯨ ꯇꯧꯗꯦ ꯅꯪ ꯑꯗꯨꯃꯥꯏꯅ ꯀꯞꯄꯤꯗꯣ ꯑꯩꯈꯣꯏꯁꯨ ꯅꯨꯡꯉꯥꯏꯇꯦ ꯌꯨꯝꯗ ꯆꯠꯀꯦ ꯈꯜꯂꯦ ꯀꯔꯤꯒꯤ ꯕꯣꯔꯗꯤꯡꯗ ꯂꯩꯃꯤꯟꯅꯔꯤꯕ ꯃꯤꯁꯤꯡꯁꯦ ꯑꯩꯕꯨ ꯈꯨꯡꯒꯪꯗ ꯂꯥꯛꯄꯅꯤꯅ ꯀꯅꯥꯝꯇꯅꯁꯨ ꯅꯨꯡꯁꯤꯕꯤꯗꯦ ꯑꯩꯒꯤꯅꯦ ꯍꯥꯏꯕꯗ ꯀꯅꯥꯝꯇꯁꯨ ꯂꯩꯇꯦ ꯑꯣꯏ ꯁꯤꯂꯥ ꯀꯩꯅꯣ ꯆꯠꯄꯅꯣꯗꯣ ꯅꯣꯏ ꯂꯣꯏ ꯆꯥꯕꯁꯨ ꯉꯝꯃꯣꯏꯗꯅ ꯆꯠꯂꯣꯁꯦ ꯌꯥꯔꯦꯁꯦ ꯁꯤꯗꯤ ꯅꯣꯏ ꯑꯃ ꯌꯦꯟꯅꯖꯔꯣ ꯀꯩꯗꯧꯔꯦ ꯑꯃꯨꯛ ꯌꯦꯡ ꯂꯩꯔꯗꯤ ꯂꯥꯛꯑꯣ ꯆꯠꯂꯁꯤ ꯂꯥꯛꯑꯣ ꯃꯤꯒꯤ ꯂꯥꯛꯄꯗ ꯆꯠꯊꯣꯛꯈ꯭ꯔꯦꯅꯦ
오자 그대로게 오자 그대로게 오자 그라 레게 오자 그럼 또 그래 오자 오자 Najimpada chat kare. Raja, gue harus isi. Osana, belum tinggal lagi pak. Nanti mana mau benci tak kau sih pak. Isi pun nama, aina betul itu kopi banget nih. Nanti nunggu, osa sih nak, kata nak guna guys. Ayo nanti. Raja, gue harus. Emma, kailo som thiang asibu lai pa le isibu. Tum da bata uro.